ꯃꯣꯗꯤ ꯀꯣꯡꯒ꯭ꯔꯦꯁꯀꯤ ꯋꯥ ꯅꯠꯇꯦꯅꯦ ꯍꯥꯏꯖꯩꯁꯦ꯫ ꯄꯣꯕ ꯌꯥꯕ ꯄꯣꯊꯣꯛꯈ꯭ꯔꯦ꯫ ꯑꯗꯣ ꯅꯦꯍꯔꯨꯒꯤ ꯃꯆꯥ ꯃꯁꯨ ꯑꯣꯏꯕ ꯔꯥꯍꯨꯜ ꯒꯥꯟꯙꯤꯅ ꯌꯦꯛꯂꯛꯑꯗꯤ ꯐꯩ, ꯁ꯭ꯋꯥꯏꯒꯤ ꯍꯨꯏ ꯑꯣꯏꯅ ꯌꯦꯛꯂꯛꯑꯦꯕ꯫ ꯖꯥꯃꯨ ꯚꯦꯂꯤꯗ ꯖꯋꯥꯍꯔꯂꯥꯜ ꯅꯦꯍꯔꯨꯅ ꯄꯤꯊꯣꯛꯈꯤ ꯍꯥꯏꯕꯁꯤꯗ ꯔꯥꯍꯨꯜ ꯒꯥꯟꯙꯤꯅ ꯌꯦꯛꯂꯛꯀꯗ꯭ꯔꯥ ꯍꯥꯏꯔꯒ ꯁ꯭ꯋꯥꯏꯗ ꯍꯨꯏ ꯑꯣꯏꯅ ꯈꯣꯡꯖꯤꯜꯂꯛꯄꯁꯤ ꯃꯤ ꯉꯛꯑꯦꯕꯀꯣ꯫ ꯑꯗꯨꯅ ꯂꯥꯛꯄꯤꯔꯤꯕ ꯄꯨꯝꯅꯃꯛꯄꯨ ꯏꯀꯣꯛꯅꯣꯅ ꯑꯃꯃꯝꯇ ꯑꯣꯏꯅ ꯍꯥꯏꯖꯗ꯭ꯔꯒꯁꯨ, ꯃꯤꯡ ꯑꯣꯏꯅ ꯄꯟꯖꯗ꯭ꯔꯒꯁꯨ, ꯑꯔꯥꯝꯕꯥꯏꯒꯤ ꯃꯥꯏꯀꯩꯗ ꯏꯀꯣꯛꯅꯣꯅ ꯈꯨꯔꯨꯝꯖꯔꯤ꯫ ꯂꯣꯏꯅꯅ ꯍꯧꯖꯤꯛ ꯃꯇꯝꯁꯨ ꯈꯔ ꯊꯦꯡꯖꯤꯜꯂꯛꯄꯅꯤꯅ ꯑꯩꯁꯨ ꯌꯥꯝ ꯁꯥꯡꯅꯗꯤ ꯉꯥꯡꯖꯔꯒꯨꯝꯒꯦ꯫ ꯍꯧꯖꯤꯛ ꯂꯩꯔꯤꯕ ꯐꯤꯕꯝ ꯑꯁꯤꯗ ꯑꯔꯥꯝꯕꯥꯏꯅ ꯂꯧꯔꯛꯏꯕ ꯊꯧꯗꯥꯡꯁꯤꯡ ꯑꯩ ꯃꯥꯏꯛꯇ ꯍꯥꯏꯗ꯭ꯔꯒꯁꯨ ꯃꯤꯌꯥꯝꯅ ꯈꯪꯕꯤꯔꯝꯃꯅꯤ꯫ ꯂꯣꯏꯅꯅ ꯃꯦꯒꯤ ꯇꯥꯡ 3ꯗ ꯑꯩꯈꯣꯏꯅ ꯂꯧꯈꯤꯕ ꯊꯧꯗꯥꯡ, ꯂꯥꯟ ꯍꯧꯔꯛꯄꯗ ꯂꯧꯈꯤꯕ ꯊꯧꯗꯥꯡꯗꯨ ꯑꯩꯈꯣꯏꯅ ꯍꯥꯏꯖꯗ꯭ꯔꯒꯁꯨ ꯃꯤꯌꯥꯝꯅ ꯂꯣꯏꯅ ꯈꯪꯕꯤꯔꯝꯒꯅꯤ꯫ ꯍꯧꯖꯤꯛ ꯑꯩꯈꯣꯏꯅ ꯑꯣꯏꯔꯛꯏꯕ ꯃꯑꯣꯡ ꯑꯁꯤꯗ ꯑꯩꯈꯣꯏ ꯑꯔꯥꯝꯕꯥꯏꯁꯤ ꯏꯁꯝ ꯁꯝꯅ ꯍꯥꯏꯔꯕꯗ ꯑꯩꯈꯣꯏ ꯇꯥꯎꯔꯣꯏ ꯅꯥꯏ ꯍꯥꯏꯕꯅꯤ꯫ ꯇꯥꯎꯔꯣꯏ ꯅꯥꯏ꯫ ꯑꯣꯟꯅꯤꯡꯕꯗ ꯑꯣꯟꯕ ꯉꯝꯕ ꯍꯥꯏꯕꯗꯨꯒꯤ ꯁꯛꯇꯝꯗꯣ, ꯃꯗꯨꯃꯛꯅꯤ ꯑꯩꯈꯣꯏ ꯑꯔꯥꯝꯕꯥꯏꯅ ꯑꯣꯏꯔꯤꯁꯤ꯫ ꯂꯥꯟ ꯃꯇꯝꯗ ꯑꯩꯈꯣꯏ ꯂꯥꯟꯃꯤ ꯑꯣꯏꯅꯤ꯫ ꯂꯥꯟ ꯂꯩꯇꯕ ꯃꯇꯝꯗ ꯑꯩꯈꯣꯏ ꯂꯧ ꯁꯨꯅꯤ, ꯊꯕꯛ ꯏꯪꯈꯥꯡ ꯆꯠꯀꯅꯤ, ꯂꯥꯏꯔꯤꯛ ꯇꯝꯒꯅꯤ, ꯁꯨ ꯂꯩꯅꯤ꯫ ꯁꯥꯟꯅꯕ ꯃꯇꯝꯗ ꯑꯩꯈꯣꯏ ꯍꯧꯖꯤꯛ ꯁꯥꯟꯅꯔꯣꯏ ꯑꯃ ꯑꯣꯏꯔꯤꯁꯤꯅꯤ, ꯑꯩꯈꯣꯏ ꯂꯧꯔꯤꯕ ꯁꯛꯇꯝꯁꯦ꯫ ꯑꯗꯨꯅ ꯑꯩꯈꯣꯏꯒꯤ ꯍꯧꯖꯤꯛ ꯍꯟꯗꯛꯀꯤ ꯆꯠꯊꯔꯤꯕ ꯂꯥꯟ ꯑꯁꯤꯗ ꯌꯦꯛꯅꯕꯁꯤꯡ ꯃꯥꯏꯊꯤꯕ ꯄꯤꯕꯁꯦ ꯀꯩꯁꯨ ꯅꯠꯇꯦ꯫ ꯃꯗꯨꯗ ꯑꯩꯈꯣꯏꯅ ꯋꯥꯔꯤꯕꯁꯤ ꯌꯦꯛꯅꯕꯒ ꯃꯥꯡ ꯃꯥꯡꯗ ꯑꯩꯈꯣꯏꯅ ꯊꯦꯡꯅꯔꯝꯕ ꯇꯥꯔꯒꯗꯤ ꯆꯍꯤ ꯑꯃꯁꯨ ꯐꯥꯔꯝꯃꯣꯏ꯫ ꯑꯔꯥꯝꯕꯥꯏꯒꯤ ꯑꯊꯧꯕ ꯄꯨꯟꯅ 21 ꯏꯔꯩꯕꯥꯏ ꯐꯨꯔꯨꯞꯀꯤꯗꯃꯛꯇ ꯏ ꯀꯠꯈ꯭ꯔꯦ꯫ ꯃꯥꯡ ꯃꯥꯡꯗ ꯑꯩꯈꯣꯏꯅ ꯌꯦꯛꯅꯕꯒ ꯊꯦꯡꯅꯔꯝꯃꯗꯤ ꯆꯍꯤ ꯐꯥꯒꯗꯕ ꯂꯥꯟ ꯅꯠꯇꯦ꯫ ꯑꯩꯈꯣꯏꯒꯤ ꯃꯃꯥꯡꯗ, ꯑꯔꯥꯝꯕꯥꯏꯒꯤ ꯑꯊꯧꯕꯁꯤꯡꯒꯤ ꯃꯃꯥꯡꯗ ꯂꯦꯞꯄ ꯉꯝꯒꯗꯕ ꯌꯦꯛꯅꯕ ꯑꯃꯠꯇ ꯂꯩꯇꯦ꯫ ꯑꯗꯨꯕꯨ ꯀꯩꯗꯧꯔꯦ? ꯔꯦꯐ꯭ꯔꯤ ꯌꯥꯝꯃꯟꯈ꯭ꯔꯦ, ꯕꯣꯜ ꯁꯥꯟꯅ ꯉꯝꯗ꯭ꯔꯦꯕ ꯑꯩꯈꯣꯏ꯫ ꯁꯣꯝꯗ ꯄꯤ ꯑꯃ ꯈꯣꯡꯖꯤꯜꯂꯦ, ꯁꯣꯝꯗ ꯄꯤ ꯑꯃ ꯈꯣꯡꯖꯤꯜꯂꯦ, ꯄꯤ ꯑꯩꯈꯣꯏ ꯉꯝꯗꯕꯅꯦꯕ꯫ ꯔꯦꯐ꯭ꯔꯤ ꯌꯥꯝꯃꯟꯕꯩ ꯑꯩꯈꯣꯏ ꯕꯣꯜ ꯁꯥꯟꯅ ꯉꯝꯗꯕꯅꯤꯅ꯫ ꯌꯦꯛꯅꯕꯗꯤ ꯑꯔꯥꯏꯕꯅꯦ꯫ ꯉꯁꯤ ꯀꯩꯗꯧꯔꯦ? ꯉꯔꯥꯡ ꯄꯥꯔꯂꯥꯃꯦꯟꯗ ꯏꯅꯤꯡꯊꯧꯅ ꯃꯔꯖꯔ ꯑꯦꯒ꯭ꯔꯤꯃꯦꯟ ꯄꯨꯊꯣꯛꯏ, ꯑꯗꯒꯤ ꯀꯕꯣ ꯚꯦꯂꯤ ꯄꯨꯊꯣꯛꯈ꯭ꯔꯦ, ST ꯄꯨꯊꯣꯛꯈ꯭ꯔꯦ, NRC ꯄꯨꯊꯣꯛꯈ꯭ꯔꯦ, ꯃꯩꯇꯩ ꯃꯌꯦꯛꯇ UPSC ꯊꯥꯕ ꯌꯥꯕ ꯏꯅꯤꯡꯊꯧ ꯄꯨꯊꯣꯛꯈ꯭ꯔꯦ꯫ ꯑꯁꯤ BJP ꯀꯣꯡꯒ꯭ꯔꯦꯁꯀꯤ ꯋꯥ ꯅꯠꯇꯦꯅꯦ ꯍꯥꯏꯖꯩꯁꯦ꯫ ꯄꯣꯕ ꯌꯥꯕ ꯄꯣꯊꯣꯛꯈ꯭ꯔꯦ꯫ ꯑꯗꯣ ꯅꯦꯍꯔꯨꯒꯤ ꯃꯆꯥ ꯃꯁꯨ ꯑꯣꯏꯕ ꯔꯥꯍꯨꯜ ꯒꯥꯟꯙꯤꯅ ꯌꯦꯛꯂꯛꯑꯗꯤ ꯐꯩ, ꯁ꯭ꯋꯥꯏꯒꯤ ꯍꯨꯏ ꯑꯣꯏꯅ ꯌꯦꯛꯂꯛꯑꯦꯕ꯫ ꯖꯥꯃꯨ ꯚꯦꯂꯤꯗ ꯖꯋꯥꯍꯔꯂꯥꯜ ꯅꯦꯍꯔꯨꯅ ꯄꯤꯊꯣꯛꯈꯤ ꯍꯥꯏꯕꯁꯤꯗ ꯔꯥꯍꯨꯜ ꯒꯥꯟꯙꯤꯅ ꯌꯦꯛꯂꯛꯀꯗ꯭ꯔꯥ ꯍꯥꯏꯔꯒ ꯁ꯭ꯋꯥꯏꯗ ꯍꯨꯏ ꯑꯣꯏꯅ ꯈꯣꯡꯖꯤꯜꯂꯛꯄꯁꯤ ꯃꯤ ꯉꯛꯑꯦꯕꯀꯣ꯫ ꯑꯗꯨꯅ ꯁꯤꯒꯨꯝꯕ ꯃꯌꯥꯝ ꯑꯃ ꯂꯩꯔꯦ꯫ ꯑꯔꯥꯝꯕꯥꯏ ꯊꯦꯡꯅꯈꯤꯅꯤ꯫ ꯑꯩꯈꯣꯏ ꯅꯍꯥꯟ ꯑꯣꯅꯔꯦꯕꯜ ꯒꯕꯔꯅꯔꯗꯨꯁꯨ ꯋꯥꯔꯤ ꯁꯥꯟꯅꯩ꯫ ꯃꯈꯣꯏꯅ ꯍꯥꯏꯕꯁꯦ, ꯃꯣꯏꯅ ꯉꯥꯛꯀꯦ ꯍꯥꯏꯕꯒꯤ ꯑꯦꯁꯨꯔꯦꯟꯁ ꯑꯃ ꯄꯤꯔꯕꯅꯦ, ꯑꯩꯈꯣꯏ ꯃꯣꯏꯗꯁꯨ ꯆꯥꯟꯁ ꯑꯃ ꯄꯤꯕꯅꯦ꯫ ꯃꯣꯏꯅ ꯉꯥꯛꯄ ꯉꯝꯗ꯭ꯔꯦꯗꯅ, ꯍꯟꯗꯛ ꯑꯔꯥꯝꯕꯥꯏꯅ ꯇꯧꯔꯛꯄꯗꯤ ꯃꯑꯣꯡ ꯑꯃ ꯂꯥꯛꯀꯅꯦꯕ꯫ ꯁꯤ ꯃꯣꯏꯅ ꯈꯪꯒꯗꯕꯅꯦ꯫ ꯑꯗꯨꯒ ꯑꯩꯈꯣꯏ ꯍꯟꯒꯗꯕꯁꯨ ꯂꯩꯇꯦ꯫ ꯑꯔꯥꯝꯕꯥꯏ ꯂꯥꯟ ꯃꯇꯝꯗ ꯂꯥꯟꯃꯤ ꯑꯣꯏ, ꯏꯄꯥ ꯏꯄꯨꯅ ꯇꯧꯔꯝꯕꯗꯣ, ꯂꯥꯟ ꯃꯇꯝꯗ ꯂꯥꯟꯃꯤ ꯑꯣꯏꯕ, ꯑꯇꯩ ꯃꯇꯝꯗ ꯊꯕꯛ ꯁꯨꯕ, ꯅꯣꯝꯕ, ꯂꯥꯏꯔꯤꯛ ꯇꯝꯕ, ꯁꯦꯟ ꯇꯥꯟꯕ, ꯁꯤꯅꯤ ꯑꯩꯈꯣꯏ ꯑꯔꯥꯝꯕꯥꯏꯅ ꯋꯥꯁꯛ ꯂꯧꯔꯤꯁꯤ꯫ ꯑꯔꯥꯝꯕꯥꯏꯅ ꯍꯥꯏꯔꯤꯕ ꯋꯥꯍꯟꯊꯣꯛꯇꯤ ꯀꯔꯤꯝ ꯅꯠꯇꯦ꯫ ꯅꯪ ꯃꯩꯇꯩ ꯃꯆꯥ ꯑꯃ ꯑꯣꯏꯕ ꯇꯥꯔꯒꯗꯤ, ꯊꯥ ꯑꯃꯗ ꯅꯨꯃꯤꯠ 30ꯅꯤꯁꯤꯗ ꯅꯪ ꯅꯨꯃꯤꯠ 29ꯅꯤ ꯉꯥꯎꯒꯦꯔꯥ, ꯂꯥꯡꯒꯦꯔꯥ, ꯊꯛꯀꯦꯔꯥ, ꯌꯨꯡꯒꯦꯔꯥ, ꯅꯪ ꯃꯩꯇꯩ ꯑꯃ ꯑꯣꯏꯅ ꯇꯧꯕ ꯌꯥꯕ ꯇꯧ, ꯑꯗꯨꯕꯨ ꯅꯪ ꯂꯩꯕꯥꯛꯇꯤ ꯅꯤꯡꯗꯕ ꯌꯥꯔꯣꯏ꯫ ꯂꯩꯕꯥꯛꯁꯨ ꯅꯤꯡꯉꯣꯏꯒꯦ, ꯂꯩꯕꯥꯛꯀꯤ ꯋꯥꯁꯨ ꯉꯥꯡꯉꯣꯏꯒꯦ, ꯑꯩ ꯇꯧꯐꯝ ꯊꯣꯛꯐꯝ ꯇꯧ, ꯑꯩ ꯀꯩꯝꯇ ꯌꯥꯎꯔꯣꯏ ꯍꯥꯏꯕꯗꯤ ꯌꯥꯔꯣꯏ꯫ ꯀꯩꯒꯤꯅꯣ, ꯉꯁꯥꯏ ꯑꯩꯈꯣꯏ ꯃꯤꯁꯤꯡ ꯍꯟꯊꯔꯦꯅ ꯉꯁꯥꯏ ꯃꯃꯥꯡꯗ ꯑꯩꯈꯣꯏ ꯑꯣꯖꯥ ꯑꯃꯅ ꯍꯥꯏꯕꯤꯔꯝꯃꯤ꯫ ꯍꯧꯖꯤꯛ ꯃꯩꯇꯩ ꯃꯆꯥꯁꯦ ꯂꯣꯏꯅꯃꯛ IAS ꯑꯣꯏꯔꯁꯨ ꯍꯌꯦꯡ ꯄꯥꯋꯔ ꯄꯥꯏꯔꯛꯇ꯭ꯔꯗꯤ ꯚꯣꯠꯇꯅꯦ꯫ ꯑꯩ IAS ꯑꯣꯏꯔꯦ ꯑꯗꯨꯅ ꯍꯨꯔꯥꯟꯕ 10ꯒ ꯑꯩꯒꯤ ꯚꯣꯠ ꯑꯃꯒ ꯃꯥꯟꯅꯗꯧꯅꯦ, ꯑꯗꯨ ꯌꯥꯔꯣꯏ꯫ ꯍꯌꯦꯡ ꯍꯨꯔꯥꯟꯕꯗꯨꯁꯨ IASꯇꯨꯁꯨ ꯚꯣꯠꯇꯗꯤ ꯑꯃꯃꯝ ꯈꯛꯇꯪꯅꯦ꯫ ꯁꯤꯅꯅꯤ ꯅꯝꯕꯔ ꯒꯦꯝ ꯑꯃ ꯂꯥꯛꯏꯁꯦ꯫ ꯑꯗꯨꯅ ꯑꯩ ꯌꯥꯝ ꯁꯥꯡꯅ ꯀꯣꯏꯊꯣꯛꯒꯨꯝꯒꯦ꯫ ꯏꯆꯤꯜ ꯏꯅꯥꯎ ꯂꯥꯛꯄꯤꯔꯤꯕ ꯑꯔꯥꯝꯕꯥꯏꯒꯤ ꯐꯨꯠꯕꯣꯜ ꯇꯤꯝꯁꯦ ꯌꯥꯝꯃꯟꯈꯤꯕꯅ ꯑꯩꯈꯣꯏ ꯃꯦꯅꯦꯖ ꯇꯧꯕꯗ ꯈꯤꯇꯪ ꯋꯥꯕꯁꯨ ꯌꯥꯏ꯫ ꯃꯔꯝꯗꯤ ꯑꯔꯥꯝꯕꯥꯏ ꯁꯥꯟꯅꯗꯣꯔꯤꯕ ꯄ꯭ꯂꯦꯌꯔꯁꯤ 1000ꯒ ꯈꯔ ꯑꯣꯏꯔꯝꯒꯅꯤ ꯍꯟꯗꯛꯀꯤ ꯕꯣꯜꯁꯤꯗ ꯊꯣꯛꯇꯣꯏꯁꯤ꯫ ꯍꯥꯏꯗꯤ ꯌꯨꯅꯤꯠ 82ꯅꯤ, ꯇꯤꯝ 82ꯅꯦꯕ꯫ ꯑꯗꯨꯅ 1000 ꯈꯔ ꯍꯦꯜꯂꯝꯒꯅꯤ꯫ ꯑꯗꯨꯅ ꯂꯣꯏꯅꯅ ꯑꯔꯥꯝꯕꯥꯏꯒꯤ ꯏꯆꯤꯜ ꯏꯅꯥꯎꯁꯤꯡ ꯑꯩꯅ ꯍꯥꯏꯖꯅꯤꯡꯕꯗꯤ, ꯑꯩꯈꯣꯏ ꯃꯇꯝ ꯌꯥꯝꯅ ꯋꯥꯠꯂꯤ꯫ ꯏꯄꯨ ꯈꯣꯡꯅꯥꯡꯊꯥꯕꯅ ꯍꯥꯏꯔꯝꯕ ꯑꯩꯈꯣꯏ ꯀꯥꯎꯒꯨꯝꯁꯤ, ꯏꯆꯥ ꯈꯣꯟꯊꯣꯟ ꯃꯩꯔꯧꯕꯤ, ꯂꯝꯕꯣꯏ ꯈꯣꯡꯅꯥꯡꯈꯣꯡ꯫ ꯌꯥꯁꯤꯀꯣ ꯍꯥꯏꯁꯦ꯫ ꯃꯁꯤꯒꯤ ꯋꯥꯍꯟꯊꯣꯛꯇꯨꯅꯤ, ꯃꯁꯤꯒꯤ ꯃꯇꯨꯡ ꯏꯟꯅꯅꯤ ꯑꯩꯈꯣꯏ ꯑꯔꯥꯝꯕꯥꯏ ꯉꯁꯤ ꯂꯩꯔꯤꯕ ꯈꯣꯡꯐꯝ ꯑꯁꯦ꯫ ꯑꯀꯣꯛꯄꯗ ꯂꯣꯠꯄ ꯍꯥꯏꯗꯣ꯫ ꯏꯆꯥ ꯈꯣꯟꯊꯣꯟ ꯃꯩꯔꯧꯕꯤ ꯍꯥꯏꯕꯗꯤ ꯈꯣꯟꯊꯣꯟ ꯍꯥꯏꯕꯗꯤ ꯑꯔꯣꯏꯕ ꯖꯦꯅꯦꯔꯦꯁꯟ ꯍꯥꯏꯕꯅꯤ꯫ ꯑꯩꯈꯣꯏꯁꯤꯅꯤ꯫ ꯃꯩꯇꯩꯒꯤ ꯑꯔꯣꯏꯕ ꯖꯦꯅꯦꯔꯦꯁꯟ ꯑꯣꯏꯔꯤꯕ, ꯃꯩꯇꯩꯒꯤ ꯊꯥꯡꯗꯔꯛꯏꯕ ꯌꯥꯝꯅ ꯑꯔꯣꯏꯕ ꯑꯣꯏꯔꯤꯕ ꯖꯦꯅꯦꯔꯦꯁꯟ ꯑꯩꯈꯣꯏꯁꯦ ꯏꯔꯩꯕꯥꯛ ꯏꯐꯨꯒꯤꯗꯃꯛꯇ ꯑꯩꯈꯣꯏ ꯀꯟꯅ ꯌꯥꯟꯁꯤ, ꯃꯤꯅ ꯍꯥꯏꯔꯛꯄ ꯇꯧꯔꯛꯄ ꯄꯨꯝꯅꯃꯛ ꯊꯦꯡꯅꯁꯤ, ꯊꯦꯡꯅꯧ, ꯉꯥꯛꯎ ꯍꯥꯏꯕꯗꯨꯅꯤ꯫ ꯃꯩꯔꯧꯕꯤ ꯍꯥꯏꯕꯗꯤ ꯂꯩꯕꯥꯛꯀꯤ ꯇꯧꯒꯗꯕ ꯄꯨꯝꯅꯃꯛꯁꯦ ꯅꯪꯉꯣꯟꯗ ꯑꯩꯅ ꯃꯩ ꯂꯧ, ꯃꯩ ꯂꯧ, ꯂꯧ, ꯂꯧ ꯁꯟꯗꯣꯛꯄ꯫ ꯏꯔꯩꯕꯥꯛ ꯏꯐꯨꯒꯤꯗꯃꯛꯇ ꯑꯩꯈꯣꯏ ꯋꯥꯈꯜ ꯆꯦꯜꯍꯟꯕ ꯅꯍꯥ ꯃꯌꯥꯝ ꯑꯃ ꯄꯨꯊꯣꯛꯄ, ꯂꯩꯕꯥꯛꯀꯤꯗꯃꯛꯇ ꯁꯤꯔꯁꯨ ꯌꯥꯔꯦꯅ ꯁꯦꯝ ꯁꯥꯕ, ꯑꯗꯨꯒꯨꯝꯕ ꯃꯌꯥꯝꯗꯨꯅꯤ ꯈꯣꯟꯊꯣꯟ ꯃꯩꯔꯧꯕꯤ ꯍꯥꯏꯁꯦ꯫ ꯑꯗꯨꯅ ꯑꯩꯈꯣꯏ ꯑꯔꯥꯝꯕꯥꯏꯅ ꯉꯁꯤ ꯁꯤꯟꯖ ꯂꯥꯡꯖꯔꯤꯕꯁꯤꯗ ꯏꯃꯥ ꯏꯕꯦꯟꯁꯤꯡ ꯂꯥꯛꯄꯤꯗꯅ, ꯑꯍꯜ ꯂꯃꯟ ꯂꯥꯛꯄꯤꯗꯅ, ꯄꯨꯝꯅꯃꯛ ꯂꯥꯛꯄꯤꯗꯅ ꯑꯩꯈꯣꯏꯕꯨ ꯅꯨꯡꯁꯤꯕꯤꯕꯒꯤꯗꯃꯛꯇ ꯊꯥꯒꯠꯆꯔꯤ꯫ ꯂꯣꯏꯅꯅ ꯑꯔꯣꯏꯕ ꯑꯣꯏꯅ ꯑꯩ ꯋꯥꯍꯩ ꯃꯐꯝꯁꯤꯗ ꯊꯝꯕ ꯂꯣꯏꯖꯒꯦ꯫ ꯏꯔꯩꯕꯥꯛ ꯏꯐꯨꯔꯨꯞꯀꯤꯗꯃꯛꯇ ꯀꯩꯗꯧꯅꯨꯡꯗ ꯆꯦꯟꯒꯗꯕ ꯅꯠꯇꯦ꯫ ꯑꯩꯈꯣꯏ ꯑꯗꯨꯝ ꯁꯦꯝ ꯁꯥꯔꯒ ꯂꯩ꯫ ꯍꯌꯦꯡ ꯇꯧꯔꯦꯅ ꯍꯌꯦꯡ ꯑꯗꯨꯝ ꯊꯣꯛꯂꯛꯀꯅꯤ꯫ ꯍꯣꯔꯦꯟ ꯇꯧꯔꯦꯗꯅ ꯍꯣꯔꯦꯟ ꯑꯗꯨꯝ ꯊꯣꯛꯂꯛꯀꯅꯤ꯫ ꯑꯗꯨꯅ ꯀꯪꯂꯩꯄꯥꯛꯅ ꯌꯥꯏꯐꯔꯦ꯫